ꯅꯪꯒꯤ ꯁꯨꯝ ꯏꯟꯕꯣꯔꯟ ꯇꯦꯂꯦꯟꯒꯨꯝꯕ ꯂꯩꯕ꯭ꯔꯥ? ꯏꯟꯕꯣꯔꯟ ꯇꯦꯂꯦꯟꯁꯦ ꯑꯩ ꯑꯥꯔꯠꯁꯇꯤ ꯌꯥꯝ ꯄꯥꯝꯃꯦ, ꯑꯗꯣ ꯑꯥꯔꯠꯁ ꯍꯥꯏꯁꯦ, ꯂꯥꯏꯛ, ꯏꯁꯩ ꯁꯛꯄꯒꯨꯝꯕ꯭ꯔꯥ ꯅꯠꯇ꯭ꯔꯒ ꯗꯥꯟꯁꯂ ꯀꯩꯅꯣ? ꯌꯦꯛꯄ ꯈꯣꯠꯄꯗꯣ꯫ ꯑꯣ, ꯌꯦꯛꯄ꯫ ꯋꯥꯍꯩꯅ ꯐꯣꯡꯗꯣꯛꯄ ꯉꯝꯗ꯭ꯔꯕꯁꯨ, ꯊꯃꯣꯏꯗꯗꯤ ꯅꯨꯡꯁꯤꯔꯤꯕꯅꯤ ꯂꯣꯟꯅ꯫ ꯃꯤꯠꯆꯥꯟꯅꯅ ꯌꯦꯡꯕ ꯉꯝꯗ꯭ꯔꯁꯨ, ꯌꯦꯡꯖꯔꯤꯕꯅꯤ ꯂꯣꯟꯅ ꯂꯣꯟꯅ꯫ ꯅꯪꯅ ꯃꯣꯃꯣꯟ ꯅꯣꯛꯄ ꯎꯔꯒ ꯃꯀꯥ ꯂꯥꯝꯖꯩ ꯑꯩꯒꯤ ꯊꯃꯣꯏꯁꯤꯅ꯫ ꯅꯪꯅ ꯁꯥꯎꯕ ꯅꯇꯧ ꯎꯔꯒ ꯋꯥꯖꯔꯤꯕꯅꯤ ꯑꯩꯒꯤ ꯊꯋꯥꯏꯅ꯫ ꯋꯥꯍꯩꯅ ꯐꯣꯡꯗꯣꯛꯄ ꯉꯝꯗ꯭ꯔꯕꯁꯨ, ꯊꯃꯣꯏꯗꯗꯤ ꯅꯨꯡꯁꯤꯔꯤꯕꯅꯤ꯫ ꯒꯥꯏꯁ, ꯌꯥꯝꯅ ꯀꯥꯟꯅꯔꯕ ꯁꯥꯏꯠ ꯑꯃꯒꯤ ꯃꯇꯥꯡꯗ ꯑꯩ ꯃꯌꯥꯝꯗ ꯔꯤꯀꯃꯦꯟ ꯇꯧꯖꯔꯝꯒꯦ꯫ lotus365.com ꯍꯥꯏꯔꯤꯕ ꯁꯥꯏꯠ ꯑꯁꯤ ꯑꯩꯈꯣꯏꯅ ꯄꯩꯁꯥ ꯀꯌꯥ ꯑꯃ ꯇꯥꯟꯕ ꯌꯥꯕ ꯁꯥꯏꯠ ꯑꯃꯅꯦꯕ꯫ ꯁꯤꯗꯩꯁꯤꯗ ꯑꯩꯈꯣꯏꯅ ꯇꯧꯗꯣꯏꯁꯦ ꯁꯨꯞꯅꯇꯒꯤ ꯁꯥꯟꯅꯔꯤꯕ ꯃꯦꯠꯆ, ꯀ꯭ꯔꯤꯀꯦꯠ ꯑꯣꯔ ꯐꯨꯠꯕꯣꯜ ꯍꯥꯏꯔꯤꯕ ꯃꯦꯠꯆ ꯁꯤꯗꯩꯁꯤꯗ ꯑꯩꯈꯣꯏꯅ ꯀꯔꯝꯕ ꯇꯤꯝꯅ ꯀꯥꯅꯤ ꯍꯥꯏꯅ ꯑꯩꯈꯣꯏꯅ ꯄ꯭ꯔꯤꯗꯤꯛ ꯇꯧꯔꯀꯥꯟꯗ ꯆꯨꯝꯃꯀꯥꯟꯗ ꯄꯩꯁꯥ ꯐꯪꯗꯣꯏꯅꯦ ꯀꯣ꯫ ꯑꯇꯩ ꯑꯇꯩ ꯒꯦꯝ ꯃꯌꯥꯝ ꯑꯃꯁꯨ ꯌꯥꯎꯔꯤ꯫ ꯁꯤꯗꯩꯁꯤꯗ ꯑꯩꯒꯤ ꯈ꯭ꯋꯥꯏ ꯃꯦꯟ ꯑꯣꯏꯅ ꯐꯦꯚꯣꯔꯥꯏꯠ ꯑꯣꯏꯕꯁꯦ ꯔꯣꯂꯦꯠꯅꯤ꯫ ꯔꯣꯂꯦꯠꯁꯦ ꯑꯇꯩ ꯑꯝꯇ ꯅꯠꯇꯦ, ꯕꯣꯜꯁꯦ ꯃꯥꯡꯈ꯭ꯔꯀꯥꯟꯗ ꯀꯔꯝꯕ ꯅꯝꯕꯔ ꯅꯠꯇ꯭ꯔꯒꯅ ꯀꯔꯝꯕ ꯀꯂꯔꯗ ꯊꯣꯛꯂꯛꯀꯅꯤ ꯍꯥꯏꯅ ꯑꯩꯈꯣꯏꯅ ꯄ꯭ꯔꯤꯗꯤꯛ ꯇꯧꯕꯗꯨꯅꯤ꯫ ꯁꯤ ꯒꯦꯝꯁꯦ 100% ꯍꯦꯟꯅ ꯇ꯭ꯔꯁꯇꯦꯠ ꯑꯣꯏ, ꯑꯗꯨꯒ ꯁꯦꯀ꯭ꯌꯨꯔꯁꯨ ꯑꯣꯏ꯫ ꯁꯤꯗꯩꯁꯤꯗ ꯑꯆꯧ ꯑꯆꯧꯕ ꯕ꯭ꯔꯥꯟ ꯑꯦꯝꯕꯦꯁꯦꯗꯔ ꯀꯌꯥ ꯑꯃꯁꯨ ꯌꯥꯎꯔꯤꯕ꯫ ꯁꯝꯅ ꯄꯜꯂꯕꯗ ꯀꯤꯔꯇꯤ ꯎꯕꯥꯔꯁ, ꯅꯋꯥꯖꯨꯗꯤꯟ ꯍꯥꯏꯔꯤꯕ ꯕ꯭ꯔꯥꯟ ꯑꯦꯝꯕꯦꯁꯦꯗꯔ ꯀꯌꯥ ꯑꯃꯁꯨ ꯁꯔꯨꯛ ꯌꯥꯔꯤꯕꯀꯣ꯫ ꯑꯗꯣ ꯁꯤꯒꯤ ꯈ꯭ꯋꯥꯏ ꯍꯦꯟꯅ ꯅꯨꯡꯉꯥꯏꯔꯤꯁꯦ ꯋꯤꯗ꯭ꯔꯣꯋꯦꯜꯁꯦ ꯃꯤꯅꯤꯠ ꯈꯔꯒꯤ ꯃꯅꯨꯡꯗ ꯅꯪꯒꯤ ꯕꯦꯡ ꯑꯦꯀꯥꯎꯟꯗ ꯁꯛꯁꯦꯁꯐꯨꯜꯂꯤ ꯇ꯭ꯔꯥꯟꯁꯐꯔ ꯇꯧꯕ ꯌꯥꯏ꯫ ꯄꯤꯟ ꯀꯃꯦꯟ ꯇꯧꯔꯝꯃꯒꯦ ꯂꯤꯡꯗꯣ, ꯑꯗꯨꯗꯩꯗ ꯆꯪꯉꯒ ꯃꯌꯥꯝ ꯔꯦꯖꯤꯁꯇꯔ ꯇꯧꯁꯟꯕꯤꯌꯨ꯫ ꯅꯪꯒꯤ ꯁꯨꯝ ꯏꯟꯕꯣꯔꯟ ꯇꯦꯂꯦꯟꯒꯨꯝꯕ ꯂꯩꯕ꯭ꯔꯥ? ꯏꯟꯕꯣꯔꯟ ꯇꯦꯂꯦꯟꯁꯦ ꯑꯩ ꯑꯥꯔꯠꯁꯇꯤ ꯌꯥꯝ ꯄꯥꯝꯃꯦ, ꯑꯗꯣ ꯑꯥꯔꯠꯁ ꯍꯥꯏꯁꯦ, ꯂꯥꯏꯛ, ꯏꯁꯩ ꯁꯛꯄꯒꯨꯝꯕ꯭ꯔꯥ ꯅꯠꯇ꯭ꯔꯒ ꯗꯥꯟꯁꯂ ꯀꯩꯅꯣ? ꯌꯦꯛꯄ ꯈꯣꯠꯄꯗ꯫ ꯑꯣ, ꯌꯦꯛꯄ, ꯑꯣꯀꯦ꯫ ꯑꯩꯅ ꯏꯁꯩ ꯃꯇꯦꯛ ꯑꯃ ꯁꯛꯂꯛꯀꯦꯕꯀꯣ, ꯃꯈꯥ ꯅꯪ ꯁꯛꯄ ꯍꯩꯕ꯭ꯔꯥ ꯌꯦꯡꯉꯨꯀꯣ꯫ ꯍꯣꯏ꯫ ꯌꯥꯏꯀꯣ? ꯍꯥꯏꯐꯝ ꯈꯪꯗꯦ꯫ ꯊꯃꯣꯏꯒꯤ ꯅꯨꯡꯁꯤꯕ꯫ ꯃꯄꯥꯜ ꯊꯣꯛꯅ꯫ ꯆꯤꯟꯕꯥꯜꯁꯤꯅ ꯐꯣꯡꯗꯣꯛꯄ ꯉꯝꯗꯦ꯫ ꯐꯣꯡꯗꯣꯛꯇꯅ꯫ ꯅꯪ ꯀꯩ ꯃꯤꯡ ꯀꯧꯒꯦ ꯍꯥꯟꯅ? ꯃꯟꯗꯥ꯫ ꯃꯟꯗꯥ ꯀꯥꯏꯗꯩꯅꯣ? ꯁꯤ ꯃꯣꯏꯔꯥꯡꯗꯩꯅꯦ ꯁꯔ꯫ ꯑꯗꯣ ꯐꯔꯦ, ꯉꯁꯤꯁꯦ ꯅꯪ ꯈꯤꯇꯪ ꯊꯦꯡꯕ ꯃꯥꯜꯂꯦ, ꯀꯩꯒꯤꯅꯣ? ꯑꯩ ꯉꯁꯥꯏ ꯂꯥꯛꯑꯝꯃꯦ ꯑꯅꯤꯔꯛ, ꯑꯗꯨꯗꯨꯒ ꯔꯣꯖꯤꯠ ꯑꯃꯨꯛ ꯉꯥꯏꯕ꯫ ꯅꯠꯇꯦ꯫ ꯏꯅꯥꯎꯄꯥ꯫ ꯑꯗꯣ ꯑꯗꯨ ꯍꯥꯏꯕ ꯅꯠꯇꯕ, ꯑꯩ ꯍꯥꯏꯗꯤ ꯅꯪ ꯂꯥꯛꯄꯁꯦ ꯈꯤꯇꯪ ꯇꯥꯏꯃꯤꯡꯁꯦ ꯊꯦꯡꯉꯦꯕ꯫ ꯑꯩꯅ ꯍꯥꯏꯅꯈꯤꯕ ꯇꯥꯏꯃꯤꯡꯗꯨꯗꯤ ꯄꯨꯡ 5, ꯄꯨꯡ 5 ꯑꯗꯨꯋꯥꯏꯗ꯫ ꯅꯨꯃꯤꯗꯥꯡ ꯅꯪ ꯃꯪꯗ ꯊꯦꯡꯅ ꯀꯥꯏꯅ ꯉꯁꯤꯗꯤ ꯎꯅꯁꯤ ꯂꯥꯛꯑꯣ ꯅꯉꯣꯟꯗ ꯍꯥꯏꯔꯤꯗꯨꯗꯤ꯫ ꯀꯩꯕ ꯑꯝꯇꯪꯒ ꯅꯪ ꯀꯥꯎꯈ꯭ꯔꯦ꯫ ꯃꯟꯗꯥ꯫ ꯃꯟꯗꯥ꯫ ꯃꯟꯗꯥ, ꯏꯁꯩ ꯑꯝꯇꯪ ꯍꯩꯔꯒꯗꯤ ꯁꯛꯑꯝꯃꯣꯅꯦ꯫ ꯏꯁꯩ ꯍꯩꯇꯦ꯫ ꯑꯩꯉꯣꯟꯗ ꯗꯤꯗꯤꯀꯦꯠ ꯇꯧꯔꯒ ꯅꯪ ꯅꯨꯡꯁꯤꯅꯕ ꯅꯨꯄꯥꯅꯦ ꯈꯜꯂꯒ ꯁꯛꯑꯣ꯫ ꯂꯨꯄꯥ 10 ꯆꯠꯄꯤ ꯁꯦꯒꯥꯏꯕ ꯑꯃꯒꯀꯣ, 100 ꯆꯠꯄꯤ ꯑꯍꯟꯕ ꯑꯃꯒ ꯇꯥꯔ ꯂꯩꯔꯝꯃꯦꯕꯀꯣ꯫ ꯑꯅꯤꯁꯤ ꯃꯔꯛꯇ ꯅꯪ ꯑꯃꯈꯛꯇ ꯈꯨꯟꯒꯗꯕ, ꯀꯔꯝꯕ ꯈꯨꯟꯅꯤ? 10 ꯆꯠꯄꯤ ꯁꯦꯒꯥꯏꯕ ꯑꯃꯒ 100 ꯆꯠꯄꯤ ꯑꯍꯟꯕ ꯑꯃꯒ꯫ ꯑꯗꯨ ꯅꯪ ꯑꯃꯈꯛꯇꯪ ꯈꯨꯟꯒꯗꯕ꯫ 100 ꯆꯠꯄꯤ꯫ ꯀꯩꯒꯤꯅꯣ ꯅꯪꯅ ꯑꯍꯦꯟꯕ ꯄꯥꯝꯃꯤꯁꯦ? ꯅꯪ ꯅꯨꯄꯥꯁꯨ ꯑꯗꯨꯃꯥꯏꯅ ꯑꯍꯦꯟꯕ ꯂꯧꯗꯣꯔꯤꯔꯥ? ꯈꯟꯗꯣꯔꯤꯔꯥ? ꯍꯥꯏꯔꯣ꯫ ꯐꯥꯒꯤ ꯇꯧꯕꯅꯦ, ꯉꯥꯏꯈꯣ, ꯁꯤ ꯂꯥꯎ꯫ ꯄꯩꯁꯥꯒ ꯃꯤꯒ ꯃꯥꯟꯅꯗꯦ ꯍꯥꯏꯔꯝꯃꯣ꯫ ꯄꯩꯁꯥꯒ ꯃꯤꯒ ꯃꯥꯟꯅꯗꯦ꯫ ꯑꯗꯨꯅꯤ꯫ ꯃꯤꯕꯨ ꯄꯩꯁꯥꯅ ꯂꯩꯕ ꯌꯥꯕ꯭ꯔꯥ? ꯃꯤꯕꯨ ꯄꯩꯁꯥꯅ ꯂꯩꯕ ꯌꯥꯕ꯭ꯔꯣ? Finish the lyrics ꯀꯣ꯫ ꯑꯩꯅ ꯏꯁꯩ ꯃꯇꯦꯛ ꯑꯃ ꯁꯛꯀꯅꯦꯕꯀꯣ꯫ ꯅꯪꯅ ꯂꯤꯔꯤꯛꯁꯇꯣ ꯐꯤꯅꯤꯁ ꯇꯧꯁꯟꯕꯤꯔꯣꯕꯀꯣ꯫ ꯃꯇꯦꯛ ꯑꯃ ꯁꯛꯀꯦꯕꯀꯣ꯫ ꯅꯪꯅ ꯀꯟꯇꯤꯅ꯭ꯌꯨ ꯇꯧꯕꯤꯔꯣꯕꯀꯣ꯫ ꯏꯀꯥꯏ ꯅꯨꯡꯁꯤ ꯌꯥꯅꯔꯦ꯫ ꯏꯃꯩ ꯈꯪꯗꯦ꯫ ꯏꯊꯥ ꯊꯥꯖꯔꯨꯗꯅ꯫ ꯑꯗꯣ ꯀꯣꯏꯁꯟ ꯑꯝꯇꯪ ꯍꯪꯒꯦꯀꯣ꯫ ꯆꯥꯛ ꯊꯣꯡꯕ ꯈꯣꯠꯄ ꯍꯩꯕ꯭ꯔꯥ? ꯍꯩ꯫ ꯍꯩꯀꯣ? ꯃꯤꯡ ꯀꯔꯤꯕ? ꯗꯦꯟꯁꯤꯃꯥ꯫ ꯅꯪꯅ ꯊꯣꯡꯕꯗꯣ ꯀꯔꯝ ꯀꯥꯟꯗ ꯄꯤꯖꯗꯣꯏꯁꯦ? A few moments later. ꯊꯃꯣꯏ ꯍꯨꯔ ꯅꯪꯒꯤ ꯃꯤꯠꯌꯦꯡꯗꯣ꯫ ꯅꯤꯡꯕ ꯊꯨꯡꯍꯜꯂꯦ꯫ Are you comedy? Okay, okay. ꯑꯗꯣ ꯀꯣꯏꯁꯟ ꯑꯃ ꯁꯨꯝ ꯍꯪꯒꯦ꯫ ꯅꯪ ꯀ꯭ꯂꯥꯁ ꯀꯌꯥꯅꯣ, ꯏꯆꯥ? 9꯫ ꯂꯥꯏꯔꯤꯛ ꯀꯟ ꯀꯟ ꯇꯝꯃꯨꯀꯣ꯫ ꯍꯩꯔꯦ, ꯏꯁꯩ ꯁꯛꯄ ꯍꯩꯇꯦ꯫ ꯅꯠꯇꯦ, ꯃꯈꯥꯗꯣ ꯂꯤꯔꯤꯛꯁꯇꯣ ꯍꯥꯏꯔꯛꯑꯣꯕ꯫ ꯃꯈꯥ ꯅꯪ ꯂꯤꯔꯤꯛꯁ ꯈꯪ ꯇꯥꯔꯦꯀꯣ꯫ ꯇꯥꯏꯕꯪ ꯀꯅꯥꯅꯣ ꯊꯤꯡꯒꯗꯕ? ꯑꯩꯅ ꯅꯪ ꯅꯨꯡꯁꯤꯕꯗ꯫ ꯈ꯭ꯋꯥꯏꯗꯒꯤ ꯆꯠꯅꯤꯡꯕ ꯂꯝ ꯑꯃ ꯍꯥꯏꯔꯛꯑꯣꯅꯦ꯫ ꯃꯅꯥꯂꯤ꯫ ꯃꯅꯥꯂꯤ꯫ ꯅꯪ ꯂꯨꯍꯣꯡꯗ꯭ꯔꯤꯕ ꯅꯠꯇ꯭ꯔꯣ? ꯂꯨꯍꯣꯡꯀꯥꯟ ꯆꯠꯁꯤ ꯏꯕꯥꯅꯤ, ꯌꯥꯕ꯭ꯔꯥ? ꯑꯁ꯫ ꯆꯠꯁꯤ꯫ ꯅꯪ ꯃꯤꯡꯗꯣ ꯑꯝꯇ ꯍꯥꯏꯔꯣ, ꯀꯥꯎꯍꯧꯔꯦ꯫ ꯑꯝꯕꯨꯂꯤꯀꯥ꯫ ꯑꯝꯕꯨꯂꯤꯀꯥꯁꯦ ꯌꯥꯝꯅꯀꯣ ꯆꯠꯅꯤꯡꯉꯤꯀꯣ ꯑꯩꯒ꯫ ꯃꯥꯖꯤ꯫ ꯆꯥ, ꯅꯪ ꯃꯤꯡ ꯀꯩ ꯀꯧꯋꯦ? ꯔꯣꯖꯤꯇꯥ꯫ ꯔꯣꯖꯤꯇꯥ, ꯅꯪ ꯇꯦꯂꯦꯟꯁꯦ ꯀꯩꯅꯣ? ꯀꯩꯝ ꯂꯩꯇꯦ꯫ Because ꯀꯩꯝ ꯂꯩꯇꯦ ꯇꯦꯂꯦꯟ ꯅꯪꯒꯤ ꯍꯩꯕ ꯑꯝꯇ, ꯅꯪꯅ ꯍꯩꯕ ꯑꯝꯇ ꯂꯩꯇꯦ? ꯆꯥꯕꯕꯨꯗꯤ ꯃꯌꯥꯝ ꯍꯩ꯫ ꯑꯣꯏꯖꯒꯦ ꯅꯪꯁꯦ꯫ ꯑꯩ ꯊꯥꯒꯤ꯫ ꯑꯣꯏꯅꯤ, ꯑꯣꯏꯅꯤ, ꯀꯩꯝ ꯈꯜꯂꯨꯅꯨ꯫